ꯋꯥꯔꯤꯁꯤꯒꯤ ꯑꯍꯨꯝꯁꯨꯕ ꯇꯥꯡꯀꯛ ꯍꯧꯖꯤꯛ ꯃꯌꯥꯝꯗ ꯈꯨꯗꯣꯜ ꯇꯝꯖꯔꯤ ꯑꯗꯣꯝꯒꯤ ꯃꯃꯜ ꯌꯥꯝꯂꯕ ꯂꯥꯏꯛ ꯑꯃꯗꯤ ꯆꯦꯅꯦꯜ ꯑꯁꯤꯕꯨ ꯁꯕꯁꯀ꯭ꯔꯥꯏꯕ ꯇꯧꯕꯤꯔꯝꯃꯨ ꯃꯗꯨꯅ ꯑꯩꯈꯣꯏꯒꯤ ꯊꯧꯅꯥ ꯑꯣꯏꯖꯒꯦ ꯅꯨꯡꯉꯥꯏ ꯏꯄꯥꯛꯇ ꯃꯗꯣꯝ ꯇꯥꯎꯔꯤ ꯑꯍꯜ ꯑꯣꯏꯔꯕꯤꯗꯣ ꯃꯥꯅ ꯇꯧꯔꯤꯕ ꯑꯉꯛꯄ ꯊꯧꯗꯣꯛꯁꯤꯅ ꯌꯦꯡꯕꯗ ꯃꯃꯤꯠ ꯀꯨꯞꯇ꯭ꯔꯦ ꯁꯪꯒꯣꯏ ꯃꯆꯤ ꯑꯃꯗ ꯇꯥꯁꯤꯟꯗꯨꯅ ꯂꯩꯕ ꯀꯨꯝꯗꯝꯕꯤꯗꯤ ꯎꯟꯁꯥꯅ ꯇꯦꯛꯈꯠꯂꯛꯄ ꯃꯁꯥꯗꯣ ꯑꯃꯝꯕ ꯃꯔꯛ ꯑꯗꯨꯗ ꯁꯅꯥ ꯃꯆꯨꯒꯨꯝ ꯐꯨꯗꯣꯡꯂꯛꯏ ꯑꯃꯝꯕ ꯃꯔꯛ ꯑꯗꯨꯗ ꯑꯉꯥꯟꯕ ꯃꯆꯦꯠꯅ ꯁꯥꯐꯣꯡꯂꯛꯄ ꯌꯦꯡꯕꯒꯤ ꯄꯦꯟꯕ ꯅꯥꯏꯗꯦ ꯅꯤꯡꯊꯤꯕꯒꯤ ꯃꯄꯥ ꯂꯩꯇꯦ ꯇꯥꯡꯖꯤꯜꯂꯤꯅ ꯃꯀꯨ ꯍꯨꯕꯒꯨꯝ ꯃꯀꯨ ꯍꯨꯔꯦ ꯂꯨꯇꯨꯡ ꯇꯥꯕ ꯑꯃꯨꯕ ꯁꯝꯂꯥꯡ ꯑꯣꯏꯅ ꯄꯣꯛ ꯍꯧꯔꯝꯕ ꯑꯉꯧꯕ ꯂꯪꯂꯥ ꯇꯤꯡꯂꯝꯕꯗꯨꯁꯨ ꯐꯈ꯭ꯔꯦ ꯐꯖꯕꯒꯤ ꯃꯄꯥꯜ ꯅꯥꯏꯗꯦ ꯍꯅꯨꯕꯤꯗꯣ ꯅꯍꯥ ꯈꯪꯉꯣꯏ ꯑꯣꯏꯊꯣꯔꯛꯏ ꯑꯗꯨꯒ ꯃꯆꯤꯟꯗ ꯀꯔꯦꯝꯅꯕꯣꯏ ꯍꯥꯏꯔꯛꯏ ꯊꯣꯠ ꯇꯊꯣꯠꯄꯤ ꯇꯊꯣꯠꯅꯦ ꯑꯩꯗꯤ ꯇꯊꯣꯠ ꯑꯩꯅ ꯅꯍꯥ ꯑꯣꯏꯊꯣꯛꯇꯅ ꯀꯅꯥꯅ ꯅꯍꯥ ꯑꯣꯏꯊꯣꯛꯀꯅꯤ ꯑꯁꯤ ꯍꯥꯏꯔꯒ ꯃꯊꯟꯇ ꯅꯣꯡꯂꯤꯡꯅ ꯆꯣꯠꯄ ꯃꯔꯛ ꯑꯗꯨꯗ ꯃꯊꯟꯇ ꯁꯤꯇ ꯁꯤꯇ ꯅꯣꯛꯏ ꯅꯍꯥ ꯑꯣꯏꯊꯣꯔꯛꯄꯒꯤ ꯅꯨꯡꯉꯥꯏ ꯏꯄꯥꯛꯇ ꯇꯥꯎꯗꯨꯅ ꯆꯍꯤ ꯆꯅꯤ ꯄꯨꯟꯁꯤꯒꯤ ꯇꯦꯝꯁꯤꯡꯅꯕꯤꯅꯤ ꯑꯩ ꯍꯤꯒꯤ ꯌꯥꯏꯒꯤ ꯃꯌꯥꯏ ꯄꯥꯏꯕꯤ ꯇꯊꯣꯠ ꯑꯉꯥꯡ ꯈꯣꯏꯗꯧꯅ ꯑꯩꯒꯤ ꯎꯀꯟꯅꯤ ꯎꯀꯟ ꯃꯤꯁꯨ ꯂꯥꯏꯁꯨ ꯑꯩꯒꯤ ꯈꯨꯕꯥꯝꯅꯨꯡꯗ ꯁꯨꯄꯥꯏ ꯄꯥꯏꯁꯤꯟꯗꯨꯅ ꯊꯝꯕ ꯉꯝꯃꯤꯅꯤ ꯑꯩꯗꯤ ꯑꯃꯨꯛꯁꯨ ꯑꯁꯤ ꯍꯥꯏꯔꯒ ꯅꯣꯛꯏ ꯇꯟꯖꯥꯁꯤꯗ ꯃꯥꯒꯤ ꯑꯃꯟꯕ ꯌꯨꯝꯗꯨꯒꯤ ꯌꯨꯝꯊꯛ ꯑꯗꯨꯗꯒꯤ ꯑꯉꯥꯡ ꯅꯨꯄꯤ ꯃꯆꯥ ꯆꯍꯤ 6 ꯃꯨꯛꯇ ꯉꯥꯏꯔꯤꯕꯤ ꯑꯃ ꯐꯜ ꯂꯥꯎꯅ ꯆꯣꯡꯊꯣꯔꯛꯏ ꯑꯗꯨꯒ ꯇꯊꯣꯠꯀꯤ ꯃꯥꯡꯗ ꯂꯦꯞꯂꯦ ꯇꯊꯣꯠꯅ ꯑꯉꯥꯡ ꯅꯨꯄꯤ ꯃꯆꯥꯗꯨ ꯎꯕꯗ ꯈꯪꯂꯥꯎ ꯂꯥꯎꯔꯦ ꯀꯅꯥꯒꯤ ꯑꯌꯥꯕ ꯌꯥꯎꯔꯒꯅꯣ ꯅꯪꯅ ꯑꯩꯒꯤ ꯏꯃꯥꯡꯁꯤꯗ ꯂꯦꯞꯂꯔꯤꯕ ꯅꯨꯄꯤ ꯃꯆꯥꯗꯨꯅ ꯌꯥꯝ ꯁꯥꯎꯅ ꯉꯔꯪ ꯉꯔꯪ ꯉꯪꯂꯗꯨꯅ ꯍꯥꯏꯔꯦ ꯑꯩꯒꯤ ꯆꯛꯊꯥ ꯄꯤꯌꯨ ꯆꯛꯊꯥ ꯅꯪꯅ ꯆꯛꯊꯥ ꯄꯤꯗ꯭ꯔꯕꯗꯤ ꯑꯩ ꯅꯪꯒꯤ ꯁꯤꯟꯐꯝꯁꯤꯗ ꯃꯇꯦꯡ ꯄꯥꯡꯕ ꯉꯝꯂꯣꯏ ꯀꯗꯥꯏꯅꯣ ꯑꯩꯒꯤ ꯁꯤꯟꯊꯥ ꯄꯤꯗ꯭ꯔꯤꯉꯩ ꯆꯛꯊꯥ ꯄꯤꯌꯨ ꯇꯊꯣꯠꯅ ꯂꯝꯀꯦꯠ ꯂꯝꯃꯥꯏꯕꯤ ꯊꯋꯥꯏ ꯃꯤꯔꯦꯜ ꯀꯌꯥ ꯁꯤꯖꯤꯟꯅꯕ ꯉꯝꯕꯤ ꯑꯩꯅꯤ ꯍꯥꯏꯕꯁꯦ ꯅꯪ ꯀꯥꯎꯕ꯭ꯔꯥ ꯍꯦ ꯇꯣꯡꯒꯅꯨ ꯅꯨꯄꯤ ꯃꯆꯥ ꯅꯪꯒꯤ ꯆꯛꯊꯥꯗꯤ ꯑꯩꯅ ꯍꯣꯔꯦꯟ ꯈꯪꯅ ꯁꯖꯤꯛ ꯃꯁꯣꯡ ꯀꯥꯡꯂꯛꯄ ꯊꯕꯥꯅ ꯃꯃꯩ ꯋꯥꯏꯔꯝꯗꯥꯏꯗ ꯄꯤꯒꯅꯤ ꯅꯨꯄꯤ ꯃꯆꯥꯗꯨꯒꯤ ꯊꯋꯥꯏꯗꯣ ꯇꯊꯣꯠꯅ ꯑꯗꯨꯝꯅ ꯍꯥꯏꯕꯗꯒꯤ ꯁ꯭ꯋꯥꯏ ꯂꯥꯎꯅ ꯃꯥꯡꯈꯤ ꯇꯧꯔꯤꯕ ꯊꯧꯗꯣꯛꯁꯤꯡꯗꯣ ꯎꯕꯗ ꯃꯤꯠ ꯀꯨꯞꯇꯅ ꯌꯦꯡꯗꯨꯅ ꯂꯩꯕꯤ ꯀꯨꯝꯗꯝꯕꯤꯗꯤ ꯑꯀꯤꯕꯅ ꯁꯨꯝ ꯃꯥꯕꯨ ꯂꯥꯛꯆꯔꯦ ꯃꯥꯁꯨ ꯂꯥꯏ ꯁꯥꯟꯅꯕ ꯍꯩ ꯑꯗꯨꯕꯨ ꯃꯉꯣꯟꯗꯒꯤ ꯍꯦꯟꯕꯤ ꯑꯃ ꯂꯩꯔꯝꯕꯁꯤꯅ ꯍꯦꯟꯅ ꯑꯉꯛꯄ ꯐꯥꯎꯏ ꯁꯣꯝꯗꯅ ꯀꯝꯗꯧꯔꯤ ꯑꯃꯟꯕ ꯌꯨꯝꯖꯥꯎꯗꯨꯒꯤ ꯃꯅꯨꯡꯗ ꯃꯊꯟꯇ ꯂꯩꯔꯦꯟꯗꯤ ꯅꯤꯡꯉꯥꯏꯗꯨꯅ ꯀꯨꯝꯒꯤ ꯅꯣꯡ ꯃꯈꯣꯜ ꯃꯔꯛꯇꯨꯗ ꯇꯨꯝꯂꯤ ꯄꯂꯦꯝ ꯃꯃꯥ ꯍꯜꯂꯛꯇꯕ ꯊꯣꯏꯅ ꯈꯟꯗ꯭ꯔꯦ ꯃꯔꯝꯗꯤ ꯃꯃꯥꯅ ꯌꯥꯝ ꯇꯣꯏꯅ ꯃꯥꯕꯨ ꯌꯨꯝꯊꯣꯡꯄꯣꯛꯁꯤꯗ ꯍꯨꯟꯗꯣꯛꯇꯨꯅ ꯆꯠꯈꯤꯕ ꯌꯥꯝꯅ ꯌꯥꯎꯔꯕꯅꯤ ꯑꯗꯨꯅ ꯀꯔꯤꯁꯨ ꯆꯤꯡꯅꯗꯦ ꯃꯊꯟꯇ ꯂꯩꯕ ꯍꯩꯅꯔꯦ ꯑꯗꯨꯕꯨ ꯅꯨꯄꯤ ꯃꯆꯥ ꯑꯣꯏꯕꯅ ꯃꯔꯛ ꯃꯔꯛꯇ ꯀꯤ ꯇꯧꯕꯇꯕꯨ ꯃꯄꯥ ꯄꯣꯛꯄ ꯂꯩꯈꯤꯗ꯭ꯔꯕ ꯃꯕꯣꯛ ꯊꯦꯝꯕꯤꯅ ꯍꯥꯏꯔꯝꯕ ꯋꯥ ꯑꯃ ꯍꯦꯛ ꯍꯦꯛ ꯅꯤꯡꯁꯤꯡꯉꯤ ꯃꯗꯨꯗꯤ ꯂꯩꯔꯦꯟ ꯌꯦꯡꯉꯣꯏ ꯑꯕꯣꯛ ꯋꯥ ꯍꯥꯏꯒꯦ ꯌꯨꯝ ꯍꯥꯏꯕꯁꯤꯒꯤ ꯃꯅꯨꯡꯗ ꯌꯨꯝꯂꯥꯏ ꯂꯩ ꯑꯗꯨꯅꯅꯦ ꯏꯃꯨꯡꯗ ꯀꯤꯕ ꯐꯠꯇꯦꯀꯣ ꯀꯤꯒꯅꯨ ꯇꯧꯍꯩꯗꯦ ꯀꯔꯤꯒꯨꯝꯕ ꯌꯨꯝꯗ ꯀꯤꯔꯕꯗꯤ ꯍꯌꯦꯡꯋꯥꯏ ꯂꯝꯗ ꯁꯤꯒꯜꯂꯤ ꯑꯉꯥꯡ ꯑꯣꯏꯔꯤꯕꯤ ꯂꯩꯔꯦꯟ ꯃꯕꯣꯛꯀꯤ ꯑꯁꯤꯒꯤ ꯋꯥꯍꯩꯁꯤꯅ ꯊꯧꯅꯥ ꯑꯣꯏꯈꯤ ꯃꯃꯥꯅ ꯊꯤꯅ ꯇꯧꯔꯕꯁꯨ ꯃꯥꯕꯨ ꯍꯨꯟꯗꯣꯛꯂꯝꯂꯕꯁꯨ ꯌꯨꯝꯒꯤ ꯃꯈꯥꯗꯕꯨ ꯂꯩꯔꯗꯤ ꯑꯋꯥ ꯑꯅꯥ ꯇꯥꯔꯣꯏ ꯍꯥꯏꯕꯒꯤ ꯃꯁꯥꯗ ꯑꯆꯦꯠꯄ ꯊꯥꯖꯕ ꯑꯃꯒ ꯂꯣꯏꯅꯅ ꯌꯨꯝꯁꯤꯗ ꯂꯦꯜꯂꯛꯄꯅꯤ ꯑꯍꯤꯡ ꯑꯊꯦꯡꯕ ꯃꯇꯝꯁꯤꯗ ꯃꯨꯁꯤꯔꯕ ꯊꯥꯎꯃꯩ ꯃꯉꯥꯜ ꯁꯤꯃꯒ ꯑꯍꯤꯡ ꯃꯤꯡꯁꯦꯜ ꯈꯥꯡꯂꯤ ꯅꯤꯡꯉꯥꯏ ꯀꯟꯕ ꯑꯉꯥꯡꯅ ꯋꯥ ꯀꯞꯄꯒꯨꯝ ꯅꯣꯡꯃꯁꯨ ꯀꯟꯅ ꯋꯥ ꯆꯨꯔꯤ ꯇꯟꯖꯥꯁꯤꯗ ꯇꯨꯝꯗꯨꯅ ꯂꯩꯕꯤ ꯂꯩꯔꯦꯟꯒꯤ ꯅꯥꯞꯄꯗ ꯅꯨꯄꯤ ꯑꯃꯅ ꯀꯝꯉꯥꯡ ꯉꯥꯡꯕ ꯇꯥꯔꯛꯂꯝꯃꯤ ꯄꯥꯈꯪ ꯆꯥꯃꯅ ꯁꯤꯔꯒ ꯅꯨꯔꯥ ꯆꯥꯃꯅ ꯉꯥꯏꯅ ꯆꯤꯡ ꯅꯨꯔꯥ ꯆꯥꯃꯅ ꯁꯤꯔꯒ
पाखंग चाबना ngaina then thonga asi then makui nonglen paida thinbiyo mafam duda manja mabu ngaiduna laijeru ragi he laije pukri nangi irol nungda songtharaga nuja aigi idom yaibi thawai se thajaragi tumduna lebi leire nupi sigi wahi singse napada tabadagi fuklaungna hogule mikap thorakpada magi kangtholado pukri laije irolnu asobo magi maida taudunu leiba mamitta ure pukri manungdana laisabi ama irakna duna leiba tanjaduda leiren se aigi khutse payuse soiduna nangi yaibi mangba tare asi harga phamungdudi makhutto lame pukri da irakna duna leibi nupido kannaba haiduna adu khudingmakse tayonaba thawdok ngangni magi mitta maseng marang oina wakhalna thonba thawdok ngangni uriba ikhang khangawdana magi mitta uramba pukri amadi irakna duna leibi nupi ado amuk ukhidra laire masado ningsaso asobo mohondoi angang oijarasu laire wakhal leibini lairen pukri tholaga yum sarbanina asiguma maku mangsini ko aina namba matamda mangliba natraga pukri ama lairame haibaduda misi mina thokpa yarongadra mihul thaul sudaba mangsini aina itatatana mangliba asi harga mak humang kangmodo taitui ahing mikap thoklakpadadi masado laihogi inin kharasu halamle lairena asuk thengla sifau imadi laibungdagi halaktrina sidi kumgi nongsinaga marolama laibung masi amada soidana thuptana lairamlani taurise aisune taurise isase saram sadanare chaba yaba kari le sakhumda muktadi sanglaga yengluge asiyarga sekau sekau masado phamungdudagi hogotlaga sakhum leiba domda sanglai sakhumgi thongjindo kansan bada ngai leire masado tu khyau khyau sumi kot marumduda miyama tasilaga leiba dong masada samin phaure tanja sidamu nangaguru habagi matago hogdong ani masu kanna chikhainare yena kha leiba domda hogdong chiknabagi amadi ngarang ngangnabagi makholdusu ontokpo makhol oina tawi tabada yam hainadaba faure adubu leide khutta thongmoi pai kot marum leiba domda kari lei haiduna thongmoi du pusile adubu thoina karisu leibu ude masado karimta leite haibagi khanglaba matamdudadi mahak masado sakhumda kari chanabale koithi thiri usinaj uyan manungda tongan mairen champut yaurami tengkot macha amada mairen champuto khaidokle safam moinaba charami yena khada hogdong chiknabagi mukholdusu lepamde amaromda madi kharaki gandaba angang oibaga karisu thoinabudi thausarude hogdong chiknaba oibaduda phan macha amada phamduna champutto charinge himthaki sagai amada long machinna tumba taret panba fajakraba long ama laibado hek mitarure lairen champutto chana chana mamituna wagi sagai mathakta laiba long aduda mitguptuna yengduna le champut chabado khoijangde long duda magi miyeng pumba haitari long sigi maramda magi mabongna haikhiba wa amasu amuk ningsing lei yengoi lairen khongna khutna sogaidi laiyoi khraba napuna sijan narambani icham chamba long natti mayai kan khraba mai mayai phudong bolong ni ko masi phagi tawba yade mina waige haibada pihaidaba long ni ko mairen champutto chana chana wakhalda lai paring pare urok sanguna paiduna sanabugo ngasi gi ahing mamaisida
मागी कोक मचासिगी मनुंगदा निंगसिंगबा कौबा माना उरोक परेंगुम कोइपाई पाइदुना सानरगा ले माइरेन चंपुतो चाबदगिदी मसादो चाफम खरदि तारे अदु तौबतबु लोंग मचिन तुम्बदो येंगलु खुदिंग माबु चिंगसिनबदौना तौवे वागी सगाई मतक्ता थमदुना लैरिबा लोंगसे पाइनिंगबा मा फावे फमलंबदगी फुगलाउन हगुलगलगा मरिंगना साबा मोरा वांगबदो कोइती थीरी मोरा वांगबदो चाखुमदो पुसिलगलगा लैरेन वागी सगाई मतक्ता लैरिबा लोंगदो लामदगी मोरा मतक्ता लेप खुनिंगदो कांगतक कांगतक नुपी मचा मागी लैजबा थौना पुथोकलदुना हौजिक्ति मखुत्तुना लामदुना लोंगदो लौथदुगी होनरी लैजबी थौनाना मपाला ताप लौई मखुत्तुना लोंगदो अहिंग ममैदुदा करी खलुरबनो खंगदे लोंगदो ngasidi khangpai painingba phaukhibani leiren moradudagi kumtharaga sakhum mangduda khutta longudu pai longsa maton chingdo makhutun nalaga sane amuba longi machin atumba singdo irang langkhatpadongna tawe hainingai leitana phajabadongna tawe yenglu khudin longduna magi pungni chingchinbadongna tawe leirena kari khupajano साउदम्ब लोंगसिबो खुदैबा सिलैबा कनागी खुसेमनो मसीगी लोंगसे हेक येंगबदा इचम चंबा लोंगसादी मानदेबो मसीगी लोंगसे असुमने खाइबगा लैरेन ममित अनिदो तबना उइसिनकी अदुगा माना पोक्ट्रिङै मंगलम चत्ता थोकिबा थौदो खरा ममित मंगना उरे चिंगी मनुंग हंजनबा मदा खुनबुंग येबगी मखोल ताबदा चिंग्यागी पामलौदा लौ उदुना थबक सुदुन लैबा खुंजा मया काय कायदुना खुन यौनबा चेनबा चिंगमी नुपी मन कोइलाउ लाउरी कइना नुमित चारे थिनगलो कन्ना कन्ना थिनगलो खुनगिना खुनबुंगदो चिंगमी नुपीदुना हाइबगी मतुंगिना खुनबुंग थिनबतु लेपमदे नुमिदांग वायरमगी मतम सोइरगले अदुबु ngasiगी नुमिदांग वायरमसे मौसागा मानदबा नुमिदांग वायरम अमोय माइकेई पुंबा अमंबना योसिनखिबदौना तौवे अतियादा थोकपा थौन मिचाक अमता हिदाक तौगे तौबदा थौन मिचा अमतबु फंखिद्रे ngasiदी ngसाइदगी खुनबुंग थिनबा नुपा मरिदो वाबना लोइरे अदुबु खुंजा अयाम्बदि युमदा लोइना टेक्ता कायदना यौनरे असी तंथा नाइबा मखोलने ngसाइदि थोकलिबा खुनबुंगी खोंथोक्तो खुंदुदा लैबा मियोय अमता नुमिदांगी मतमदुदा युमदगी हेंदोकनदे नुमिसिमगी अहिंग तांगलो लैना थेंजिललगलबा अहिंगी मतमदा चिंगमी नुपा मियाय चनबमा खुत्ता लोंग मचिन अतुंबा मपाय मागी हेक नुपीबु तुमलिंगाइदा लोंग मचिन तुम्बदुना थिंदुना हाले असुमने हेक तौबुगा लैरेन उसिलंबा ममित अनिदो तपना पांगथोरे मिसना अनिदना पीना पुमचोचो लैरेना अइबु तुमदना मंगलबरने तौरिसे करिनो मित अनिसिन उखिबा थौदोकसिंसिना वाखलना थोअनबा ओइगनि नत्रगना तमथीबा मंगमा ओइगनि असि खलदुना लोंगदो हानागी मफमदा थंबगी मोत माना तुमलिबा कादुदा चंगलगलगा लोंगदो मागी लुखुमदा थमे लोंगदो लुखुमदुदा थनमलगा तुम्बा चंगी लैरे कांखनदो येपसिलगा कोक मोन्या मोनखांग नखरे तुम्थबगा मा मंगमा मंगे मंगलिबा मंगदुसु अफा नुंगाइगी मंगदि नते मंगलांदुदा लुखुमदा लैबा लोंग मचिन तुम्बा तरे तुपाय माबो एक पोकलिबी पले ममा अपोकपी कुमदंबीबु लोंगना थिंदुना हाले लैरेना नंगदा हालगा पेनगदबनी नंगबु ममारा
ꯃꯃꯥ ꯅꯠꯇꯦ ꯍꯤꯡꯆꯥꯕꯤꯅꯤ ꯅꯪꯗꯤ ꯃꯃꯥꯅꯕꯨ ꯃꯆꯥꯕꯨ ꯅꯨꯡꯁꯤꯗꯕ ꯍꯧꯅꯗꯦ ꯃꯤꯅꯨꯡꯁꯤ ꯈꯪꯗꯕꯤ ꯅꯪꯗꯤ ꯂꯣꯡ ꯃꯆꯤꯟ ꯇꯨꯝꯕꯁꯤꯅ ꯍꯟꯖꯤꯟ ꯍꯟꯖꯤꯟ ꯊꯤꯟꯗꯨꯅ ꯅꯪꯒꯤ ꯌꯥꯏꯕꯤ ꯊꯋꯥꯏ ꯂꯧꯔꯁꯨ ꯑꯩꯗꯤ ꯄꯦꯜꯂꯔꯣꯏꯌꯦ ꯑꯁꯤ ꯍꯥꯏꯔꯒ ꯍꯦꯛ ꯄꯣꯛꯄꯤ ꯄꯂꯦꯝ ꯃꯃꯥꯕꯨ ꯂꯣꯡ ꯃꯆꯤꯟꯗꯨꯅ ꯊꯤꯟꯗꯠꯇꯨꯅ ꯍꯥꯠꯇꯣꯛꯏ ꯂꯣꯡ ꯃꯆꯤꯟꯗꯨꯅ ꯃꯔꯝ ꯑꯣꯏ ꯌꯥꯏꯕꯤ ꯊꯋꯥꯏ ꯃꯥꯡꯂꯦ ꯀꯨꯝꯗꯝꯕꯤ ꯑꯁꯨꯝꯅ ꯃꯪꯁꯤ ꯃꯪꯂꯝꯕꯗꯒꯤ ꯂꯣꯏꯁꯤꯟꯈꯤ ꯃꯤꯀꯞ ꯑꯃꯨꯛ ꯊꯣꯛꯂꯦ ꯂꯩꯔꯦ ꯍꯨꯃꯥꯡꯅ ꯄꯨꯝꯆꯣꯠ ꯆꯣꯠ ꯃꯁꯥꯗꯣ ꯂꯋꯥꯏ ꯀꯣꯏꯔꯦꯟ ꯁꯝꯂꯥꯡꯗꯨꯁꯨ ꯏꯐꯥ ꯐꯥ ꯌꯦꯡꯕꯗ ꯀꯩꯅꯣꯝ ꯇꯧꯔꯦ ꯂꯩꯔꯦ ꯍꯤꯛ ꯍꯤꯛ ꯂꯥꯎꯅ ꯀꯞꯄꯛꯂꯦ ꯑꯃꯨꯛ ꯀꯔꯤ ꯃꯪꯅꯣ ꯉꯁꯤ ꯑꯩꯅ ꯃꯪꯂꯤꯁꯤꯅ ꯃꯪꯕꯨꯗꯤ ꯃꯪꯅꯦ ꯍꯥꯏꯕꯕꯨ ꯑꯁꯤꯒꯨꯝꯕ ꯇꯝꯊꯤꯕ ꯃꯪꯕꯨ ꯃꯪꯕ ꯍꯧꯅꯕ꯭ꯔꯥ ꯑꯁꯤ ꯍꯥꯏꯔꯒ ꯃꯊꯟꯇ ꯀꯞꯄꯤ ꯃꯥꯕꯨ ꯍꯦꯛ ꯄꯣꯛꯄꯤ ꯄꯂꯦꯝ ꯃꯃꯥꯕꯨ ꯀꯔꯝꯅ ꯂꯣꯡꯅ ꯊꯤꯟꯗꯨꯅ ꯍꯥꯠꯀꯅꯤ ꯃꯆꯥ ꯑꯃꯅ ꯃꯃꯥ ꯑꯃꯒꯤ ꯃꯐꯝꯗ ꯈꯜꯂꯩꯗꯕ ꯋꯥꯈꯜꯅꯤ ꯌꯦꯡꯍꯩꯗꯕ ꯃꯤꯠꯌꯦꯡꯅꯤ ꯇꯥꯏꯕꯪꯄꯥꯜꯒꯤ ꯍꯧꯔꯛꯐꯝ ꯑꯣꯏꯔꯤꯕ ꯃꯃꯥ ꯑꯃꯕꯨ ꯃꯆꯥ ꯑꯃꯅ ꯃꯇꯧ ꯀꯔꯝꯅ ꯍꯥꯠꯀꯅꯤ ꯑꯁꯨꯛ ꯇꯨꯀꯠꯆꯕ ꯊꯕꯛ ꯊꯧꯗꯣꯛ ꯃꯍꯥꯛꯅ ꯀꯔꯝꯅ ꯄꯥꯡꯊꯣꯛꯀꯅꯤ ꯂꯩꯔꯦꯟ ꯀꯥꯡꯈꯜ ꯃꯅꯨꯡꯗꯒꯤ ꯃꯤꯂꯨ ꯄꯤꯔꯥꯡ ꯏꯍꯧꯅ ꯂꯨꯈꯨꯝꯗ ꯉꯥꯗꯨꯅ ꯂꯩꯕ ꯂꯣꯡ ꯑꯗꯨꯗ ꯌꯦꯡ ꯀꯔꯤ ꯈꯜꯂꯨꯔꯕꯅꯣ ꯈꯪꯗꯦ ꯃꯤꯀꯨꯞ ꯈꯔꯗꯪ ꯂꯩꯔꯝꯂꯒ ꯂꯣꯡ ꯑꯗꯨ ꯃꯈꯨꯠꯇꯨꯅ ꯇꯥꯞ ꯂꯥꯎꯅ ꯄꯥꯏ ꯑꯁꯥꯎꯕ ꯑꯃꯒ ꯂꯣꯏꯅꯅ ꯄ꯭ꯔꯞ ꯅꯪꯍꯧꯔꯔꯣꯏ ꯃꯇꯥꯒꯨꯝ ꯃꯃꯥꯡ ꯊꯣꯡꯗꯣ ꯑꯐꯤꯡꯅ ꯄꯥꯏꯌꯨꯅ ꯍꯥꯡꯗꯣꯔꯛꯂꯒ ꯅꯣꯡ ꯃꯔꯛ ꯑꯗꯨꯗ ꯊꯣꯔꯛꯂꯦ ꯃꯈꯣꯏ ꯃꯃꯥꯡ ꯊꯪꯕ ꯏꯪꯈꯣꯜꯒꯤ ꯂꯤ ꯍꯧꯕ ꯃꯈꯣꯡꯗꯨꯗ ꯂꯣꯡ ꯃꯆꯤꯟ ꯇꯨꯝꯕꯗꯣ ꯂꯪꯊꯣꯛꯏ ꯂꯩꯔꯦꯟꯅ ꯀꯞꯂꯗꯨꯅ ꯂꯣꯡ ꯅꯪꯅ ꯂꯩꯔꯤꯉꯩ ꯑꯩꯗꯤ ꯑꯐꯕ ꯃꯪꯉꯔꯣꯏ ꯑꯗꯨꯅ ꯉꯁꯤꯗꯒꯤ ꯅꯪꯒꯤ ꯂꯩꯐꯝ ꯁꯤꯗ ꯑꯣꯏꯔꯣ ꯑꯁꯤ ꯍꯥꯏꯔꯒ ꯂꯩꯔꯦꯟ ꯌꯥꯝ ꯐꯤꯡꯅ ꯅꯣꯡ ꯃꯔꯛ ꯑꯗꯨꯗ ꯏꯃꯨꯡꯗ ꯆꯪꯂꯒꯦ ꯍꯥꯏꯗꯨꯅ ꯁꯃꯥꯏ ꯂꯩꯔꯛꯏ ꯈꯣꯡꯊꯥꯡꯗꯣ 10ꯃꯨꯛꯇ ꯉꯥꯏꯔꯤ ꯍꯟꯗꯛꯃꯨꯛꯇꯤ ꯃꯥꯒꯤ ꯇꯨꯡꯗꯒꯤ ꯁꯥꯎꯝ ꯈꯔ ꯐꯥꯎꯕ ꯍꯧꯔꯛꯂꯦ ꯑꯁꯣꯡꯕ ꯅꯥꯄꯤ ꯃꯔꯛꯇꯨꯗ ꯃꯤ ꯂꯥꯛꯄꯒꯤ ꯁꯥꯎꯝ ꯑꯃꯗꯤ ꯁꯃꯤꯟ ꯐꯥꯎꯕ ꯍꯧꯔꯛꯂꯦ ꯏꯁꯣꯡ ꯁꯣꯡꯕ ꯏꯪꯈꯣꯜ ꯅꯥꯄꯤ ꯃꯀꯥꯅ ꯅꯣꯡꯃꯗꯣꯜ ꯇꯦꯝꯁꯤꯡꯅ ꯍꯧꯔꯕ ꯐꯥꯟꯗꯣꯛꯄꯤꯗꯕ ꯐꯣꯏꯕꯤꯗꯕ ꯏꯪꯈꯣꯜꯗꯨꯗ ꯑꯀꯤꯕꯅ ꯃꯊꯣꯠ ꯍꯥꯞꯂꯤꯕꯅꯤ ꯅꯥꯔꯛꯇ ꯂꯤꯟ ꯀꯨꯜꯂꯁꯨ ꯁꯣꯡꯍꯟꯈꯤꯗꯨꯅ ꯈꯪꯂꯔꯣꯏꯗꯕ ꯑꯗꯨꯒꯨꯝꯕ ꯏꯪꯈꯣꯜꯅꯤ ꯏꯪꯈꯣꯜꯁꯤꯒꯤ ꯅꯥꯄꯤꯗꯤ ꯃꯀꯥ ꯐꯜꯂꯦ ꯅꯥꯄꯤꯗ ꯅꯠꯇꯦ ꯍꯧꯔꯤꯕ ꯎꯔꯤ ꯋꯥꯔꯤꯗꯒꯤ ꯍꯦꯟꯗꯣꯛꯇꯅ ꯄꯥꯝꯕꯤ ꯑꯌꯥꯝꯕ ꯃꯊꯣꯏ ꯍꯥꯞꯄꯦ ꯑꯗꯨꯅ ꯃꯔꯛꯁꯤꯗ ꯁꯣꯔꯣ ꯁꯣꯔꯣ ꯂꯥꯎꯕꯒꯤ ꯃꯈꯣꯜꯇꯅ ꯅꯥꯄꯤ ꯐꯥꯎꯗꯨꯅ ꯂꯥꯛꯄꯗꯣ ꯌꯥꯝ ꯍꯧꯅ ꯇꯥꯏ ꯂꯩꯔꯦꯟ ꯃꯥꯒꯤ ꯅꯥꯞꯄꯗ ꯀꯅꯥ ꯂꯥꯛꯀꯦ ꯍꯥꯏꯗꯨꯅ ꯂꯩꯔꯦꯟ ꯀꯣꯌꯦꯡ ꯌꯦꯡꯉꯤ ꯑꯁꯣꯡꯕ ꯅꯥꯄꯤ ꯃꯔꯛꯇꯨꯗ ꯁꯥꯎꯝꯗꯨ ꯐꯪꯕꯗ ꯑꯗꯨꯕꯨ ꯊꯣꯏꯅ ꯀꯅꯥꯁꯨ ꯂꯩꯕꯗꯤ ꯎꯗꯦ ꯐꯜꯂꯞ ꯑꯃꯨꯛꯁꯨ ꯂꯩꯔꯦꯟ ꯃꯃꯥꯏꯗꯣ ꯑꯣꯟꯗꯨꯅ ꯌꯦꯡꯉꯤ ꯀꯔꯤꯒꯨꯝꯕꯗꯅ ꯑꯁꯣꯡꯕ ꯃꯔꯛ ꯑꯗꯨꯗ ꯀꯅꯥ ꯂꯩꯒꯦ ꯍꯥꯏꯗꯅ ꯑꯃꯨꯛꯁꯨ ꯁꯣꯔꯣ ꯁꯣꯔꯣ ꯂꯥꯎꯕꯒꯤ ꯃꯈꯣꯜꯗꯨꯅ ꯇꯥꯡꯖꯜ ꯂꯤꯟ ꯑꯣꯏꯅ ꯂꯥꯛꯂꯕꯣꯏ ꯅꯤꯡꯉꯤ ꯑꯃꯝꯕꯗꯨꯗ ꯃꯊꯣꯡ ꯑꯝꯇ ꯈꯪꯗ꯭ꯔꯤ ꯀꯨꯝꯒꯤ ꯅꯣꯡꯅ ꯂꯥꯏꯖ ꯈꯤꯄꯦꯟ ꯆꯥꯏꯔꯕꯗ ꯃꯁꯥ ꯄꯨꯝꯕ ꯆꯣꯠꯂꯦ ꯃꯪꯗꯨꯅ ꯃꯔꯝ ꯑꯣꯏ ꯃꯥꯒꯤ ꯉꯥꯏꯍꯥꯛꯀꯤ ꯑꯁꯥꯎꯕꯅ ꯃꯔꯝ ꯑꯣꯏꯔꯒ ꯃꯥꯗꯤ ꯈꯨꯠꯇ ꯃꯩꯁꯨ ꯌꯥꯎꯗ ꯅꯤꯡꯊꯧ ꯃꯅꯥꯏ ꯆꯨꯝꯗ꯭ꯔꯤꯡ ꯂꯤ ꯍꯧꯕ ꯃꯈꯣꯡꯗꯨꯗ ꯇꯝꯅ ꯂꯥꯛꯄꯅꯤ ꯃꯩ ꯑꯃ ꯌꯥꯎꯔꯝꯂꯒꯗꯤ ꯀꯗꯥꯏꯗ ꯀꯔꯤ ꯂꯩ ꯍꯥꯏꯕꯗꯨ ꯁꯣꯏꯗꯅ ꯎꯔꯝ ꯈꯪꯂꯝꯕ ꯌꯥꯏ ꯍꯧꯖꯤꯛꯇꯤ ꯃꯗꯨꯃꯛꯁꯨ ꯅꯠꯇ꯭ꯔꯦ ꯃꯩꯗꯨ ꯌꯥꯎꯗ꯭ꯔꯕꯅꯤꯅ ꯈꯨꯠ ꯇꯦꯛꯄꯒ ꯆꯞ ꯃꯥꯟꯅꯩ ꯇꯧꯔꯤꯕꯗꯣ ꯐꯜꯂꯞ ꯑꯃꯝꯕꯗꯨꯗ ꯀꯣꯌꯦꯡ ꯌꯦꯡꯕꯁꯨ ꯀꯔꯤꯁꯨ ꯂꯩꯕ ꯎꯗꯦ ꯑꯗꯨꯕꯨ ꯃꯥ ꯌꯦꯡꯂꯝꯂꯒ ꯃꯈꯣꯡꯗꯨ ꯊꯥꯡꯗꯨꯅ ꯂꯥꯛꯄ ꯃꯇꯝꯗ ꯁꯨꯃꯥꯡ ꯃꯇꯣꯟ ꯌꯧꯔꯛꯄ ꯃꯄꯥ ꯑꯗꯨꯋꯥꯏꯗ ꯈꯪꯄ꯭ꯔꯦꯛ ꯈꯪꯉꯤ ꯃꯁꯥ ꯄꯨꯝꯕ ꯍꯨꯃꯥꯡ ꯀꯥꯡꯉꯤ ꯃꯥꯒꯤ ꯃꯤꯠꯇ ꯃꯈꯣꯏꯒꯤ ꯌꯨꯝꯐꯝꯗꯨꯗ ꯂꯩꯕ ꯑꯃꯟꯕ ꯏꯒꯤ ꯌꯨꯝꯖꯥꯎ ꯑꯗꯣ ꯂꯩꯔꯝꯗ꯭ꯔꯦ ꯆꯥꯎꯈ꯭ꯔꯕ ꯄꯨꯈ꯭ꯔꯤ ꯑꯃ ꯑꯣꯏꯅ ꯃꯥꯒꯤ ꯃꯃꯤꯠꯇ ꯎꯔꯦ ꯇꯨ ꯈ꯭ꯌꯥꯎ ꯈ꯭ꯌꯥꯎ ꯆꯨꯡꯉꯤ ꯆꯠꯂꯝꯕꯗꯒꯤ ꯆꯞ ꯂꯦꯞꯄꯤ ꯉꯁꯥꯏ ꯃꯥꯅ ꯎꯈꯤꯕ ꯏꯁꯤꯡꯗ ꯏꯔꯥꯛꯅꯈꯤꯕ ꯂꯩꯁꯥꯕꯤꯗꯣ ꯄꯨꯈ꯭ꯔꯤ ꯃꯄꯥꯜꯗꯨꯗ ꯂꯦꯞꯄꯒ ꯂꯩꯕꯗꯧꯅ ꯎꯔꯛꯏ ꯂꯩꯔꯦ ꯋꯥ ꯉꯥꯡꯕ ꯊꯣꯛꯈꯤꯗ꯭ꯔꯦ ꯇꯥꯌꯣꯟꯅꯕ ꯊꯧꯗꯣꯛꯁꯤ ꯎꯕꯗ ꯋꯥꯔꯤꯁꯤꯒꯤ 3ꯁꯨꯕ ꯇꯥꯡꯀꯛ ꯍꯧꯖꯤꯛ ꯃꯌꯥꯝꯗ ꯈꯨꯗꯣꯜ ꯇꯝꯖꯈ꯭ꯔꯦ ꯃꯈꯥ ꯇꯥꯕ ꯇꯥꯡꯀꯛ ꯇꯥꯕꯤꯅꯤꯡꯕꯁꯤꯡꯅ ꯂꯥꯏꯛ ꯇꯧꯕ ꯀꯥꯎꯕꯤꯒꯅꯨ ꯑꯃꯗꯤ ꯆꯦꯅꯦꯜ ꯑꯁꯤꯕꯨ ꯁꯄꯣꯔꯠ ꯇꯧꯕꯤꯕ ꯑꯣꯏꯅ ꯁꯕꯁꯀ꯭ꯔꯥꯏꯕ ꯇꯧꯕꯤꯔꯝꯃꯨ
ꯂꯣꯏꯁꯤꯜꯂꯛꯄꯗ ꯃꯌꯥꯝ ꯏꯀꯣꯛꯅꯣꯅ ꯑꯃꯨꯛ ꯍꯟꯅ ꯈꯨꯔꯨꯝꯖꯔꯤ